ꯃꯌꯥꯝ, ꯉꯁꯤꯁꯦ ꯆꯤꯀꯦꯟ ꯑꯣꯏꯅ ꯊꯣꯡꯉꯅꯦꯕꯀꯣ꯫ ꯆꯥꯛ ꯊꯣꯡꯗꯣꯏ ꯃꯤꯁꯦ ꯁꯤꯗ ꯂꯩꯔꯦ꯫ ꯆꯥꯛ ꯊꯣꯡꯗꯣꯏ ꯃꯤꯁꯦ ꯏꯁꯧ ꯌꯥꯝ ꯀꯟꯅ ꯂꯥꯡꯉꯦ꯫ ꯏꯁꯧ ꯂꯥꯡꯉꯗꯤ ꯆꯥꯛꯀ ꯆꯥꯅꯤꯡꯗꯦꯍꯦ꯫ ꯁꯤ ꯐꯣꯇꯣ ꯑꯝꯇ ꯀꯥꯞꯁꯤꯟꯒꯦ꯫ ꯕꯩ ꯒꯥꯌꯞ ꯇꯧꯈꯔꯦ꯫ Hello everyone, welcome back. ꯏꯆꯤꯟ ꯏꯅꯥꯎ ꯃꯌꯥꯝ ꯀꯃꯥꯏ ꯀꯃꯥꯏ ꯇꯧꯅꯔꯤꯒꯦ? ꯃꯌꯥꯝ, ꯉꯁꯤꯁꯦ ꯅꯨꯡꯁꯥ ꯈꯔ ꯊꯣꯛꯑꯦꯕꯀꯣ꯫ ꯅꯣꯡꯗꯨ ꯉꯁꯤ ꯀꯨꯏꯔꯕ ꯃꯇꯨꯡꯗ ꯅꯨꯡꯁꯥ ꯈꯔ ꯊꯣꯛꯏꯅꯤ꯫ ꯃꯁꯛꯀꯁꯦ ꯇꯥꯏꯐꯦꯠ ꯇꯥꯏꯔꯦ꯫ ꯀꯩꯅꯣ ꯇꯧꯋꯦꯕꯀꯣ, ꯉꯁꯤ ꯃꯥꯏꯒꯁꯦ ꯀꯩꯁꯨꯝ ꯇꯩꯕ ꯌꯥꯗꯦꯕ꯫ ꯍꯥꯏꯗꯤ ꯏꯪꯊꯝꯊꯥꯁꯦ ꯈꯪꯗꯦ, ꯑꯩꯉꯣꯟꯗꯅ ꯍꯦꯜꯂꯕ ꯀꯩꯅꯣ ꯂꯣꯏ ꯄꯣꯛꯊꯣꯛꯑꯦ꯫ ꯃꯅꯨꯡꯗꯁꯨ ꯀꯩꯝ ꯇꯩꯕ ꯌꯥꯗꯦ꯫ ꯑꯗꯨꯅꯤ, ꯑꯗꯣ ꯉꯁꯤ ꯅꯨꯡꯁꯥ ꯈꯔ ꯊꯣꯛꯄꯁꯦ ꯋꯥꯈꯜꯒꯁꯦ ꯈꯔ ꯅꯨꯡꯉꯥꯏ, ꯈꯔ ꯍꯤꯡꯒꯗꯕꯣꯏ ꯈꯜꯂꯦꯕꯀꯣ꯫ ꯑꯗꯣ ꯑꯉꯥꯡꯒꯤ ꯐꯤꯒꯁꯦ ꯈꯔ ꯐꯧꯔꯦ ꯃꯌꯥꯝ꯫ ꯍꯥꯏꯗꯤ ꯐꯤꯁꯦ ꯅꯍꯥꯟꯈꯩ ꯁꯨꯔꯁꯨꯅꯦ ꯅꯨꯃꯤꯠ ꯃꯔꯤ ꯃꯔꯤ ꯆꯪꯉꯤ ꯐꯧꯕ꯫ ꯃꯣꯟꯖꯥꯒꯁꯦ ꯑꯝꯇ ꯀꯪꯗꯦꯕ꯫ ꯑꯗꯨꯅ ꯑꯗꯨꯝ ꯑꯍꯟꯕꯗ ꯂꯩꯕꯗ ꯁꯤꯗꯣꯔꯦꯕ ꯑꯉꯥꯡ ꯃꯣꯟꯖꯥ ꯃꯌꯥꯝꯒꯁꯦ꯫ ꯃꯣꯟꯖꯥꯅ ꯂꯣꯏꯔꯦ ꯅꯨꯡꯁꯥ ꯁꯥꯔꯛꯄꯗ꯫ ꯑꯗꯨꯅꯤ ꯉꯁꯤꯗꯤ ꯀꯨꯏꯔꯕ ꯃꯇꯨꯡꯗ ꯅꯨꯡꯁꯥ ꯊꯣꯛꯑꯦ, ꯋꯥꯈꯜꯒꯁꯦ ꯈꯔ ꯅꯨꯡꯉꯥꯏꯔꯦꯕꯅꯦ꯫ ꯑꯗꯨꯅꯤ ꯃꯌꯥꯝ, ꯍꯧꯖꯤꯛꯇꯤ ꯑꯃꯨꯛ ꯈꯔ ꯂꯩꯔ ꯑꯃꯨꯛ ꯁꯥꯕ ꯍꯧꯔꯛꯑꯅꯤ꯫ ꯁꯛꯀꯁꯦ ꯇꯥꯏꯐꯦꯠ ꯇꯥꯏꯔꯦ꯫ ꯍꯥꯏꯗꯤ ꯑꯗꯨꯝ ꯏꯪꯕꯗꯅꯦ ꯑꯗꯨꯝ ꯂꯩꯁꯟꯕꯁꯦ ꯀꯩꯅꯣꯝ ꯇꯧꯔꯦꯕꯀꯣ꯫ ꯑꯗꯣ ꯍꯧꯖꯤꯛ ꯑꯩꯁꯦ ꯀꯩꯅꯣ ꯇꯧ ꯈꯣꯠꯅ ꯂꯣꯏꯕꯗ ꯉꯥꯏꯔꯤꯑꯕ꯫ 12ꯒꯤ ꯍꯧꯖꯤꯛ ꯆꯥꯛ ꯇꯣꯛꯑꯦ꯫ ꯆꯥꯛ ꯇꯣꯛꯑꯒ ꯑꯗꯨꯗꯩꯗꯤ ꯕ꯭ꯂꯣꯛꯀ ꯅꯝꯕꯒ ꯉꯝꯗꯦ, ꯍꯥꯏꯗꯤ ꯏꯪꯃꯟꯈꯤꯗꯅꯅꯦꯀꯣ, ꯕ꯭ꯂꯣꯛꯀ ꯅꯝꯕꯒ ꯉꯝꯗꯦ꯫ ꯇꯧꯐꯝꯒ ꯈꯪꯗꯦ, ꯏꯃꯨꯡꯗ ꯅꯨꯃꯤꯠꯀ ꯑꯝꯇ ꯎꯗꯦ ꯅꯍꯥꯟꯉꯩꯗꯤ꯫ ꯑꯗꯣ ꯍꯟꯗꯛ ꯈꯔ, ꯉꯁꯤ ꯈꯔ ꯅꯨꯃꯤꯠ ꯊꯣꯛꯂꯛꯏꯁꯤꯅꯤ꯫ ꯉꯁꯤ ꯑꯍꯥꯟꯕ ꯅꯨꯃꯤꯠ ꯊꯣꯛꯂꯛꯄ ꯑꯗꯨꯃꯥꯏꯅ ꯇꯧꯋꯤ꯫ ꯅꯨꯃꯤꯠꯁꯦ ꯉꯁꯤꯗꯤ ꯄꯨꯖꯥ ꯇꯧꯅꯤꯡꯉꯤꯕꯣ꯫ ꯅꯍꯥꯟꯉꯩ ꯊꯣꯛꯇꯕꯗꯣ ꯃꯤ ꯃꯌꯥꯝꯁꯨ ꯐꯧꯅꯔꯤ ꯌꯦꯡꯉꯨ ꯐꯤꯔꯣꯟ꯫ ꯉꯁꯤꯗꯤ ꯄꯨꯖꯥ ꯇꯧꯅꯤꯡꯉꯦ ꯍꯥꯏꯁꯤꯅꯤ꯫ ꯃꯌꯥꯝ ꯃꯆꯥꯇꯣꯟ ꯍꯧꯒꯠꯂꯦ꯫ ꯏꯀꯥꯏꯗꯦ, ꯀꯞꯈꯔꯦ꯫ ꯍꯦꯟꯊꯣꯏꯉꯥꯟꯕꯒꯤ ꯉꯁꯤ ꯔꯤꯃꯣꯠ ꯀꯥꯔ ꯑꯃ ꯂꯧꯕꯤꯔꯛꯏꯕ꯫ ꯖꯤꯞꯂꯣ? ꯃꯃꯤꯠꯇ ꯁꯣꯛꯀꯅꯤ, ꯇꯞꯅ ꯇꯧ꯫ ꯃꯥ ꯅꯍꯥꯟꯗꯒꯤ ꯁꯤ ꯂꯧꯕꯤꯌꯨ ꯂꯧꯕꯤꯌꯨ ꯍꯥꯏꯅ ꯊꯧ, ꯃꯥ ꯅꯍꯥꯟꯗꯒꯤ ꯊꯧꯕꯗꯨꯅ ꯀꯥꯔꯅꯤ, ꯔꯤꯃꯣꯠ ꯀꯥꯔ ꯂꯧꯕꯤꯌꯨ ꯍꯥꯏꯅ ꯊꯧꯔꯤꯕ ꯅꯍꯥꯟꯗꯒꯤ꯫ ꯑꯗꯣ ꯉꯁꯤꯁꯦ ꯀꯥꯔ ꯂꯧꯔꯛꯇ꯭ꯔꯦ, ꯖꯤꯞ ꯑꯣꯏꯅ ꯂꯧꯕꯤꯔꯛꯑꯦ ꯃꯥꯒꯤ꯫ ꯑꯩ ꯖꯤꯞ ꯑꯣꯏꯅ ꯄꯁꯟ ꯇꯧꯋꯤ꯫ ꯖꯤꯞ ꯑꯣꯏꯅ ꯄꯁꯟ ꯇꯧꯔꯕ ꯑꯃꯨꯛ? ꯊꯥꯔ ꯄꯥꯝꯃꯤꯌꯦ? ꯊꯥꯔ ꯌꯥ ꯖꯤꯞ꯫ ꯊꯥꯔ ꯌꯥ ꯖꯤꯞ꯫ ꯊꯥꯔꯗꯨꯗꯤ ꯍꯌꯦꯡ ꯂꯧꯍꯦ꯫ ꯑꯗꯨꯁꯨ ꯄꯩꯁꯥ ꯈꯤꯇꯪ꯫ ꯑꯗꯨꯒꯤ ꯄꯨꯁꯤꯜꯂꯣ, ꯑꯩ ꯂꯧꯕꯒ ꯂꯧꯒꯅꯤ, ꯑꯩ ꯑꯅꯤ꯫ ꯑꯅꯤꯈꯛ ꯂꯧ ꯉꯝꯃꯅꯤꯌꯦ? ꯊꯥꯔꯗꯣ ꯑꯆꯥꯎꯕ꯫ ꯑꯆꯥꯎꯕ? ꯍꯦꯛ ꯆꯥꯎꯔꯒ꯫ ꯍꯌꯦꯡ ꯆꯥꯎꯔꯒ? ꯑꯆꯥꯎꯕꯗꯣ꯫ ꯑꯁ, ꯂꯥꯏꯔꯤꯛ ꯀꯟꯅ ꯄꯥꯎꯗꯨꯗꯤ ꯊꯥꯔ ꯂꯧꯅꯕ꯫ ꯂꯥꯏꯔꯤꯛ ꯀꯟꯅ ꯄꯥꯔꯒꯅꯤ ꯊꯥꯔ ꯂꯧꯗꯣꯏꯗꯣ꯫ ꯁꯤꯒ ꯂꯩꯔꯦ꯫ ꯏꯁ, ꯐꯖꯩꯍꯦ ꯃꯥꯏꯁꯤꯗꯤ꯫ ꯅ꯭ꯌꯨ ꯌꯔ ꯀꯣꯏ ꯆꯠꯄꯒ ꯅꯨꯡꯉꯥꯏꯔꯅꯤ ꯃꯥꯏ ꯖꯤꯞꯁꯦ꯫ ꯑꯣꯟ ꯇꯧꯔꯕꯣ ꯇꯧꯗ꯭ꯔꯤꯕꯣ? ꯃꯈꯨꯠ ꯁꯣꯛꯀꯅꯤ꯫ ꯕꯦꯇ꯭ꯔꯤ ꯍꯥꯞꯇ꯭ꯔꯤ ꯃꯥꯜꯂꯤꯅꯦ꯫ ꯏꯌꯥ, ꯐꯖꯩꯅꯦ ꯃꯆꯥ꯫ ꯋꯥꯎ꯫ ꯅꯪꯒꯤ ꯕꯥꯔꯗꯦꯒꯤꯅꯤꯀꯣ꯫ ꯅꯪꯒꯤ ꯕꯥꯔꯗꯦꯒꯤꯅꯤ꯫ ꯌꯥꯔꯕ? ꯍꯥ? ꯌꯥꯔꯦ? ꯏꯁ꯫ ꯅꯪ ꯂꯥꯏꯔꯤꯛ ꯀꯟꯅ ꯄꯥꯅꯕꯅꯤ ꯂꯧꯔꯛꯏꯁꯦ꯫ ꯂꯥꯏꯔꯤꯛ ꯄꯥꯒꯗ꯭ꯔꯣ? ꯄꯥꯔꯅꯤ? ꯄꯥꯗꯤ ꯄꯥꯏꯌꯦ꯫ ꯑꯗꯨꯒ ꯍꯦꯟꯅ ꯄꯥꯒꯗꯅꯤ꯫ ꯍꯥꯏꯅꯕ ꯌꯥꯗꯦ, ꯅꯪ ꯅꯁꯥꯅ ꯄꯥꯒꯗꯕ꯫ ꯄꯦꯂꯦꯁꯦ ꯄꯥꯕꯗꯣ ꯍꯥꯏꯅꯕ ꯌꯥꯗꯦ, ꯅꯁꯥꯅ ꯄꯥꯒꯗꯕ꯫ ꯋꯥ, ꯆꯪꯈꯔꯦꯅꯦ꯫ ꯃꯥꯅ ꯔꯤꯃꯣꯠ ꯀꯥꯔ ꯂꯧꯕꯤꯌꯨ ꯂꯧꯕꯤꯌꯨ ꯍꯥꯏꯅ ꯍꯥꯏꯕꯗ, ꯔꯤꯃꯣꯠ ꯀꯥꯔꯁꯦ ꯂꯧꯕꯤꯌꯨ ꯂꯧꯕꯤꯌꯨ ꯍꯥꯏꯅ ꯊꯧꯕꯗ, ꯃꯕꯣꯛꯇꯒ ꯍꯥꯏꯕꯗ ꯃꯕꯣꯛꯅꯁꯨ ꯀꯩꯅꯣ ꯇꯧꯔꯛꯏꯅꯦꯕꯀꯣ, ꯃꯕꯣꯛꯅꯁꯨ ꯄꯩꯁꯥ ꯈꯔ ꯊꯥꯕꯤꯔꯛꯑꯦꯕ, ꯂꯧꯕꯤꯌꯨ ꯍꯥꯏꯅ꯫ ꯑꯗꯣ ꯁꯤ ꯃꯕꯣꯛꯅ ꯅꯠꯇꯦ, ꯁꯤ ꯃꯄꯥꯅ ꯂꯧꯕꯤꯔꯛꯏꯅꯤ꯫ ꯃꯕꯣꯛꯀꯤꯗꯣ ꯕꯥꯔꯗꯦꯗ ꯂꯧꯕꯤꯔꯅꯤ꯫ ꯃꯥꯒꯤ ꯀꯩꯅꯣꯁꯤꯗꯤ ꯌꯥꯝ ꯐꯩꯅꯦ, ꯃꯥꯒꯤ ꯀ꯭ꯋꯥꯂꯤꯇꯤꯁꯤꯗꯤ꯫ ꯃꯥꯒꯤ ꯂꯥꯏꯠꯀ ꯊꯣꯛꯏ꯫ ꯐꯖꯩꯌꯦ ꯌꯥꯝꯅ꯫ ꯂꯥꯏꯠꯀ ꯊꯣꯛꯏ꯫ ꯃꯆꯥ, ꯅꯪꯒꯤ ꯖꯤꯞꯁꯦ ꯀꯣꯏ ꯆꯠ ꯅꯨꯡꯉꯥꯏꯅꯤꯅꯦ꯫ ꯍꯥꯏꯗꯤ, ꯁꯦꯠꯆꯤꯟꯕ ꯑꯣꯏꯗꯦ꯫ ꯁꯦꯠꯆꯤꯟꯕ ꯑꯣꯏꯗꯦ꯫ ꯍꯌꯦꯡ ꯅꯪ ꯂꯩꯕꯤꯒꯗ꯭ꯔꯥ ꯃꯃꯥꯒꯤ? ꯃꯃꯥꯒꯤ ꯂꯩꯕꯤꯔꯁꯦ, ꯀꯣꯏ ꯆꯠꯁꯤꯀꯣ꯫ ꯇꯨꯄꯤꯒ ꯎꯞꯄꯒ꯫ ꯁꯤꯒ ꯀꯩꯅꯣ ꯑꯆꯥꯕꯁꯦ, ꯊꯥꯔ ꯊꯥꯔꯗ ꯑꯣꯏꯅ? ꯊꯥꯔ 1000ꯒꯤ ꯑꯣꯏꯕ ꯈꯔ ꯑꯗꯨꯒ ꯌꯥꯝ ꯇꯥꯡꯉꯤꯅ꯫ ꯑꯗꯨꯗꯣ꯫ ꯑꯗꯣ ꯑꯥꯔꯤꯁꯦ ꯌꯦꯡꯉꯨꯅꯦ, ꯑꯥꯔꯤꯁꯦ꯫ ꯑꯥꯔꯤꯁꯦ꯫ ꯑꯩꯅ ꯐꯖꯕ ꯃꯌꯥꯝ꯫ ꯐꯖꯔꯦ, ꯐꯖꯔꯦ꯫ ꯃꯌꯥꯝ, ꯍꯧꯖꯤꯛꯁꯦ ꯁꯟꯗꯥꯒꯤ ꯙꯨꯞ ꯊꯥꯅ ꯂꯣꯏꯔꯦꯕꯀꯣ꯫ ꯑꯗꯣ ꯌꯦꯡꯉꯨ, ꯁꯤꯒꯩꯁꯤꯒ ꯂꯩꯁꯦ꯫ ꯍꯣꯏ, ꯃꯆꯥꯇꯪ ꯃꯃꯥ ꯀꯥꯏꯅ, ꯃꯃꯥꯒꯤ ꯃꯣꯟꯗ ꯗꯗꯥꯒꯤꯔ? ꯃꯣꯠꯄ ꯂꯣꯏꯔꯦ꯫ ꯗꯦꯗꯤ, ꯁꯦ, ꯃꯅꯥꯀꯣꯡ ꯌꯦꯡꯒꯦ, ꯐꯠꯇꯕ ꯂꯣꯏ ꯌꯦꯡꯒꯦ꯫ ꯃꯅꯥꯀꯣꯡ ꯐꯠꯇꯕ ꯂꯣꯏ ꯌꯦꯡꯒꯦ, ꯃꯅꯥꯀꯣꯡ ꯌꯦꯡꯒꯦ, ꯃꯅꯥꯀꯣꯡ ꯌꯦꯡꯒꯦ꯫ ꯑꯣꯟꯊꯔꯦ꯫ ꯃꯅꯥꯀꯣꯡ ꯌꯦꯡꯒꯦ, ꯐꯠꯇꯕ ꯂꯣꯏ, ꯃꯅꯥꯀꯣꯡ ꯌꯦꯡꯒꯦ꯫ ꯃꯊꯛ ꯀꯥꯈꯠꯂꯣ, ꯃꯊꯛꯇ ꯌꯦꯡꯒꯦ ꯂꯥꯎ, ꯁꯤ, ꯁꯤ, ꯃꯊꯛ ꯀꯥꯈꯠꯂꯣ꯫ ꯃꯊꯛ ꯀꯥꯈꯠꯂꯣ, ꯁꯤ ꯌꯦꯡꯒꯦ ꯂꯥꯎ, ꯄꯄꯥ ꯃꯅꯥꯛ ꯂꯥꯎ꯫ ꯁꯤꯗ꯫ ꯎꯗꯦ꯫ ꯃꯊꯛ ꯀꯥꯈꯠꯂꯣ, ꯃꯊꯛ ꯀꯥꯈꯠꯂꯣ, ꯎꯗꯦ꯫ ꯑꯣ, ꯁꯤꯒꯤ ꯄꯨꯂꯣ꯫ ꯁꯤꯒꯤ ꯄꯨꯂꯣ, ꯃꯊꯛꯇ ꯄꯨꯂꯣ꯫ ꯃꯊꯛꯀꯤ ꯄꯨꯂꯣ꯫ ꯃꯊꯛ ꯀꯥꯈꯠꯂꯣ꯫ ꯀꯥꯈꯠꯂꯣ꯫ ꯃꯊꯛ ꯀꯥꯈꯠꯂꯣ, ꯃꯊꯛꯇ꯫ ꯁꯤ ꯌꯦꯡꯒꯦ ꯂꯥꯎ꯫ ꯃꯊꯛ ꯀꯥꯈꯠꯂꯣ꯫ ꯁꯤꯒ ꯌꯦꯡꯒꯦ ꯃꯊꯛꯇ, ꯃꯊꯛꯇ꯫ ꯑꯗꯨꯝ ꯌꯦꯡꯉꯣ, ꯂꯦꯞ ꯂꯦꯞꯅ꯫ ꯃꯊꯛ ꯀꯥꯈꯠꯂꯣ꯫ ꯁꯤꯒ ꯇꯨꯝꯃꯣ, ꯁꯤꯒ ꯌꯦꯡꯉꯦ꯫ ꯁꯤꯒ ꯇꯨꯝꯃꯣ꯫ ꯑꯗꯨ ꯍꯤꯞꯄꯨ꯫ ꯍꯤꯞꯄꯨ꯫ ꯌꯦꯡ꯫ ꯇꯣꯔꯆ ꯂꯥꯏꯠꯅ ꯌꯦꯡꯗꯣꯏꯅꯤ, ꯇꯣꯔꯆꯅ ꯌꯦꯡꯗꯣꯏꯅꯤ꯫ ꯍꯤꯞꯄꯨ, ꯍꯤꯞꯄꯨ꯫ ꯍꯤꯞꯄꯨ꯫ ꯈꯔ ꯀꯨꯝꯊꯔꯣ꯫ ꯈꯔ ꯀꯨꯝꯊꯔꯣ꯫ ꯃꯅꯥꯀꯣꯡ ꯌꯦꯡꯉꯦ꯫ ꯏꯁ꯫ ꯅꯪ ꯃꯅꯥꯀꯣꯡ ꯆꯤꯠ ꯆꯤꯠ ꯅꯥꯜꯂꯦ꯫ ꯁꯣꯝꯗ ꯑꯃꯨꯛ ꯌꯦꯡꯒꯦ꯫ ꯁꯣꯝꯗ ꯑꯃꯨꯛ꯫ ꯁꯣꯝꯗ ꯑꯃꯨꯛ꯫ ꯌꯦꯡꯒꯦ꯫ ꯃꯌꯥ, ꯃꯆꯤꯟ, ꯃꯅꯥꯇꯣꯟ ꯑꯃꯨꯛ ꯌꯦꯡꯒꯦ, ꯃꯅꯥꯇꯣꯟ ꯑꯃꯨꯛ ꯌꯦꯡꯒꯦ꯫ ꯃꯅꯥꯇꯣꯟ ꯃꯃꯤꯠ ꯅꯨꯡꯉꯥꯏꯇꯦ꯫ ꯁꯤꯒ꯫ ꯀꯥꯏꯗ ꯌꯦꯡꯒꯦ? ꯑꯩ ꯌꯦꯡꯒꯦꯁꯦ꯫ ꯌꯦꯡꯉꯦ, ꯃꯅꯥꯇꯣꯟ ꯌꯦꯡꯉꯦ꯫ ꯍꯤꯒꯠꯂꯤꯅꯦ꯫ ꯃꯌꯥꯝ, ꯉꯁꯤꯁꯦ ꯆꯤꯀꯦꯟ ꯑꯣꯏꯅ ꯊꯣꯡꯉꯅꯦꯕꯀꯣ꯫ ꯆꯤꯀꯦꯟ ꯂꯩꯔꯛꯑꯦ ꯍꯧꯖꯤꯛ꯫ ꯃꯥ ꯕꯖꯥꯔ ꯆꯠꯂꯨꯔꯦ꯫ ꯁꯤ ꯆꯤꯀꯦꯟꯁꯦ ꯍꯧꯖꯤꯛ ꯊꯣꯡꯒꯦꯅ ꯇꯧꯔꯤ꯫ ꯆꯥꯛ ꯊꯣꯡꯗꯣꯏ ꯃꯤꯁꯦ ꯁꯤꯗ ꯂꯩꯔꯦ꯫ ꯆꯥꯛ ꯊꯣꯡꯗꯣꯏ ꯃꯤꯁꯦ ꯏꯁꯧ ꯌꯥꯝ ꯀꯟꯅ ꯂꯥꯡꯉꯦ꯫ ꯄꯄꯥ ꯏꯁꯧ ꯌꯥꯝ ꯀꯟꯅ ꯂꯥꯡꯉꯤ꯫ ꯑꯗꯣ ꯃꯥ ꯏꯁꯧ ꯌꯥꯝ ꯀꯟꯅ ꯂꯥꯡꯉꯤ꯫ ꯈꯪꯗꯦ ꯀꯩꯅꯣ ꯈꯪꯗꯦ ꯏꯁꯧ ꯂꯥꯡꯉꯤꯁꯦ꯫ ꯏꯁꯧ ꯂꯥꯡꯉꯗꯤ ꯆꯥꯛꯀ ꯆꯥꯅꯤꯡꯗꯦꯍꯦ꯫ ꯆꯥꯛꯁꯦ ꯃꯥꯅ ꯊꯣꯡꯗꯣꯏꯅꯤ, ꯑꯗꯨꯒꯤꯔ ꯈꯪꯗꯦ ꯏꯁꯧ ꯂꯥꯡꯉꯤ꯫ ꯑꯝꯇ ꯏꯁꯧ ꯂꯥꯡꯕ ꯃꯤꯁꯦ ꯐꯣꯇꯣ ꯑꯝꯇ ꯀꯥꯞꯁꯤꯟꯒꯦ꯫ ꯄꯄꯥꯏ ꯐꯣꯇꯣ ꯀꯥꯞꯄꯦ, ꯀꯥꯞꯄꯦ, ꯀꯥꯞꯄꯦ꯫ ꯏꯁꯧ ꯂꯥꯡꯕ ꯃꯤ ꯐꯣꯇꯣ ꯀꯥꯞꯄꯦ꯫ ꯃꯅꯞ ꯆꯣꯔꯦ꯫ ꯃꯅꯞ ꯆꯩꯇꯧ꯫ ꯃꯅꯞ ꯆꯩꯇꯧ꯫ ꯀꯩ, ꯄꯄꯥ ꯃꯅꯥꯛ ꯆꯠꯁꯤ? ꯀꯩꯒꯤ? ꯀꯩꯒꯤ ꯆꯠꯇꯣꯏꯅꯣ ꯄꯄꯥ ꯃꯅꯥꯛꯇ? ꯄꯄꯥ ꯃꯅꯥꯛꯇ ꯀꯩꯒꯤ ꯆꯠꯇꯣꯏꯅꯣ? ꯅꯪ ꯈꯥꯕꯩ ꯀꯥꯏ ꯊꯝꯃꯦ ꯍꯥꯏꯔꯣ? ꯈꯥꯕꯩ ꯀꯥꯏ ꯊꯝꯃꯤ? ꯗꯨ ꯀꯗꯥꯏꯅꯣ ꯃꯥꯅ ꯊꯝꯃꯦ ꯍꯥꯏꯁꯤꯗꯤ? ꯀꯥꯏ ꯈꯥꯕꯩꯗꯤ? ꯅꯪ ꯈꯥꯕꯩ ꯀꯥꯏ ꯊꯝꯃꯤ? ꯃꯆꯥꯇꯣꯟꯅ ꯈꯥꯕꯩ ꯒꯥꯌꯞ ꯇꯧꯈꯔꯦ꯫ ꯆꯥꯒꯗ꯭ꯔꯣ? ꯃꯌꯥꯝ, ꯆꯤꯀꯦꯟ ꯊꯣꯡꯕ ꯂꯣꯏꯔꯦ꯫ ꯆꯤꯀꯦꯟ ꯊꯣꯡꯕ ꯂꯣꯏꯔꯦ꯫ ꯍꯧꯖꯤꯛ ꯃꯆꯥꯇꯣꯟꯁꯦ ꯆꯥꯗꯣꯏ ꯇꯧꯔꯤꯁꯤ ꯌꯦꯡꯉꯨ꯫ ꯈꯇꯪꯒ, ꯌꯝ, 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 ꯌꯝ꯫ ꯈꯇꯪꯒ ꯄꯨꯊꯣꯔꯛꯏꯅꯤ꯫ ꯀꯟꯅ-ꯍꯧꯔꯤ꯫ ꯆꯥꯊꯣꯛꯑꯦ ꯃꯆꯥꯇꯣꯟꯅ꯫ ꯆꯥꯔꯤ ꯌꯦꯡꯉꯨ꯫ ꯑꯩꯈꯣꯏ ꯇꯟ ꯂꯣꯏꯗ꯭ꯔꯤꯉꯩꯗ ꯁꯨꯃꯥꯏꯅ ꯆꯥꯅꯗꯅ ꯂꯣꯏꯗꯣꯔꯦ꯫ ꯐꯖꯅ ꯍꯥꯎꯔꯦ ꯃꯌꯥꯝ ꯉꯁꯤꯒꯤꯁꯦ꯫ ꯅꯞ ꯅꯞ ꯂꯥꯎꯅ ꯊꯣꯡꯉꯦ꯫ ꯁꯦꯟꯗ꯭ꯔꯉꯥꯝꯕꯗꯤ ꯁꯤꯛ ꯁꯤꯛꯅ ꯆꯥꯔꯤ, ꯃꯥ ꯁꯤꯛ ꯁꯤꯛ ꯆꯥꯕ ꯃꯤꯅꯤ꯫ ꯁꯤ ꯃꯥ ꯁꯦꯠꯂ ꯁꯦꯠꯂ ꯆꯥꯏꯅꯦ꯫ ꯌꯥꯝ ꯍꯩꯔꯝꯃꯅꯤ ꯃꯁꯤ ꯅꯨꯄꯤꯁꯤ, ꯌꯥꯝ ꯊꯤꯅ꯫ ꯃꯌꯥꯝ, ꯑꯩꯈꯣꯏ ꯅꯨꯡꯗꯥꯡꯒꯤ ꯆꯥꯛ ꯆꯥꯕꯁꯨ ꯂꯣꯏꯔꯦꯕꯀꯣ꯫ ꯅꯨꯡꯗꯥꯡꯒꯤ ꯆꯥꯛ ꯆꯥꯕ ꯂꯣꯏꯔꯦ꯫ ꯀꯩꯅꯣ ꯇꯧꯔꯦ꯫ ꯇꯟꯒ ꯇꯧꯔꯒ ꯆꯥꯔꯦꯕꯀꯣ꯫ ꯆꯥꯕꯗꯤ ꯎꯠꯂꯛꯇ꯭ꯔꯦ꯫ ꯇꯟꯒ ꯇꯧꯔꯒ ꯆꯤꯀꯦꯟꯗꯨꯒ ꯆꯥꯔꯦ ꯃꯌꯥꯝ꯫ ꯃꯃꯥ ꯃꯄꯥ ꯃꯆꯥ ꯑꯍꯨꯝꯁꯤꯁꯨ ꯆꯥꯔꯒ ꯂꯩꯔꯤ꯫ ꯆꯥꯕ ꯂꯣꯏꯅꯔꯦ꯫ ꯃꯌꯥꯝꯗꯨꯗꯤ ꯃꯇꯥꯡ ꯑꯁꯤꯗ ꯕ꯭ꯂꯣꯒꯁꯦ ꯂꯣꯏꯁꯤꯟꯖꯔꯒꯦ꯫ ꯕꯥꯏ ꯕꯥꯏ꯫ ꯑꯗꯣ ꯑꯅꯧꯕ ꯏꯆꯤꯟ ꯏꯅꯥꯎꯁꯤꯡꯅ ꯆꯦꯅꯦꯜꯁꯤꯕꯨ ꯁꯞꯄꯣꯔꯠ ꯇꯧꯕꯤꯔꯝꯃꯣ, ꯂꯥꯏꯛ ꯀꯣꯃꯦꯟ ꯇꯧꯕꯤꯔꯝꯃꯨꯀꯣ꯫ ꯑꯗꯨꯒ ꯁꯤꯌꯥꯔꯁꯨ ꯇꯧꯕ ꯌꯥꯕ ꯑꯣꯏꯔꯗꯤ ꯁꯤꯌꯥꯔ ꯃꯆꯥ ꯑꯃꯇꯪ ꯇꯧꯕꯤꯔꯝꯃꯨ꯫ Thank you. ꯃꯊꯪꯒꯤ ꯕ꯭ꯂꯣꯒꯇ ꯑꯃꯨꯛ ꯎꯅꯔꯁꯤ꯫ Good night.